ꯑꯩꯍꯥꯛꯅ ꯃꯅꯤꯄꯨꯔ ꯄ꯭ꯔꯗꯦꯁ ꯀꯪꯒ꯭ꯔꯦꯁ ꯀꯃꯤꯇꯤꯒꯤ ꯃꯍꯨꯠ ꯁꯤꯟꯖꯔꯒ ꯃꯅꯤꯄꯨꯔꯒꯤ ꯃꯤꯌꯥꯝꯁꯤꯡꯗ ꯑꯃꯗꯤ ꯈ꯭ꯔꯤꯁꯇꯤꯌꯟ ꯂꯥꯏꯅꯤꯡ ꯆꯠꯄ ꯄ꯭ꯔꯖꯥ ꯈꯨꯗꯤꯡꯃꯛ ꯌꯨꯝꯊꯣꯡ ꯈꯨꯗꯤꯡꯃꯛꯇ ꯈ꯭ꯔꯤꯁꯃꯥꯁ ꯂꯥꯛꯄꯁꯤꯗ ꯌꯥꯏꯐ ꯄꯥꯎꯖꯦꯜ ꯄꯤꯖꯔꯤ꯫ ꯃꯅꯤꯄꯨꯔꯗ ꯂꯩꯔꯤꯕ ꯄ꯭ꯔꯖꯥ ꯈꯨꯗꯤꯡꯃꯛ ꯑꯩꯈꯣꯏ ꯄꯨꯝꯅꯃꯛꯅ ꯁꯥꯟꯇꯤꯒꯤ ꯊꯕꯛ ꯇꯧꯃꯤꯟꯅꯁꯤ, ꯏꯪꯅ ꯇꯞꯅ ꯂꯩꯅꯕꯒꯤꯗꯃꯛꯇ ꯑꯩꯈꯣꯏ ꯈꯨꯗꯤꯡꯃꯛ ꯄꯤꯁ ꯃꯦꯀꯔ ꯑꯣꯏꯁꯤ꯫ ꯏꯁꯣꯔꯒꯤ ꯑꯗꯨꯒꯨꯝꯕ ꯄꯥꯎꯖꯦꯜ Blessed are the peacemakers, for they shall be called the children of God. ꯁꯥꯟꯇꯤꯒꯤ ꯊꯕꯛ ꯇꯧꯔꯤꯕ ꯈꯨꯗꯤꯡꯃꯛ ꯏꯁꯣꯔꯒꯤ ꯃꯆꯥꯅꯤ ꯍꯥꯏꯗꯨꯅ ꯁꯥꯁꯇ꯭ꯔꯗ ꯍꯥꯏꯔꯤꯕ ꯑꯁꯤꯒꯨꯝꯅ ꯑꯩꯈꯣই ꯈꯨꯗꯤꯡꯃꯛ ꯃꯅꯤꯄꯨꯔꯗ ꯂꯩꯔꯤꯕ ꯄ꯭ꯔꯖꯥ ꯑꯩꯈꯣই ꯈꯨꯗꯤꯡꯃꯛꯅ ꯁꯥꯟꯇꯤꯒꯤ ꯊꯕꯛ ꯇꯧꯃꯤꯟꯅꯗꯨꯅ ꯈ꯭ꯔꯤꯁꯃꯥꯁꯅ ꯂꯥꯛꯄ ꯑꯁꯤꯗꯒꯤ ꯍꯧꯔꯒ ꯑꯩꯈꯣই ꯁꯥꯟꯇꯤ ꯍꯟꯖꯤꯜꯂꯛꯅꯅꯕ ꯑꯃꯁꯨꯡ ꯁꯥꯟꯇꯤꯒꯤ ꯊꯕꯛ ꯇꯧꯅꯕꯒꯤꯗꯃꯛꯇ ꯃꯤꯌꯥꯝ ꯈꯨꯗꯤꯡꯃꯛꯇ ꯏꯁꯣꯔꯒꯤ ꯄꯥꯎꯖꯦꯜ ꯑꯃꯁꯨꯡ ꯑꯩꯒꯤ ꯊꯃꯣꯏꯗꯒꯤ ꯍꯥꯏꯖꯔꯤ꯫ ꯂꯣꯏꯅꯅ ꯁꯥꯁꯇ꯭ꯔꯗ ꯍꯥꯏꯕꯤꯔꯤꯕ ꯁꯥꯟꯇꯤꯒꯤ ꯊꯕꯛ ꯇꯧꯕ ꯍꯥꯏꯕꯁꯤ ꯌꯥꯏꯐꯕꯅꯤ ꯍꯥꯏꯗꯨꯅ ꯍꯥꯏꯕꯤꯔꯤꯕ ꯑꯁꯤꯒꯨꯝꯅ ꯑꯩꯈꯣই ꯈꯨꯗꯤꯡꯃꯛꯅ ꯃꯤꯄꯨꯝ ꯈꯨꯗꯤꯡꯃꯛꯀꯤ ꯊꯃꯣꯏꯗꯒꯤ ꯅꯨꯡꯁꯤꯅꯕ ꯑꯃꯁꯨꯡ ꯁꯥꯟꯇꯤꯒꯤ ꯊꯕꯛꯁꯤ ꯇꯧꯕꯒꯤ ꯋꯥꯈꯜꯂꯣꯟ ꯂꯩꯔꯕꯗꯤ ꯃꯥꯂꯦꯝ ꯑꯁꯤꯗ ꯑꯃꯁꯨꯡ ꯃꯅꯤꯄꯨꯔꯗ ꯁꯥꯟꯇꯤ ꯁꯣꯏꯗꯅ ꯄꯨꯔꯛꯄ ꯉꯝꯒꯅꯤ ꯑꯃꯁꯨꯡ ꯁꯥꯟꯇꯤꯒꯤ ꯊꯕꯛ ꯇꯧꯔꯤꯕ ꯑꯩꯈꯣই ꯈꯨꯗꯤꯡꯃꯛ ꯌꯥꯏꯐꯕꯅꯤ ꯍꯥꯏꯗꯨꯅ ꯂꯧꯒꯅꯤ꯫ ꯈ꯭ꯔꯤꯁꯃꯥꯁꯅ ꯂꯥꯛꯄꯁꯤꯗ ꯃꯤꯄꯨꯝ ꯈꯨꯗꯤꯡꯃꯛꯀꯤ ꯅꯨꯡꯁꯤꯅꯕ, ꯑꯃꯒ ꯑꯃꯒ ꯅꯨꯡꯁꯤꯅꯕ, ꯑꯃꯒ ꯑꯃꯒ ꯋꯥꯔꯤ ꯋꯥꯇꯥꯏ ꯁꯥꯗꯨꯅ ꯑꯃꯁꯨꯡ ꯂꯝꯗꯝ ꯑꯁꯤꯗ ꯍꯥꯟꯅ ꯂꯩꯔꯝꯕ ꯃꯅꯤꯄꯨꯔꯒꯨꯝꯅ ꯑꯩꯈꯣই ꯑꯃꯨꯛ ꯍꯟꯖꯤꯜꯂꯛꯅꯅꯕ ꯊꯕꯛ ꯇꯧꯕ ꯍꯥꯏꯕꯁꯤ, ꯄꯤꯁ ꯃꯦꯀꯔꯒꯤ ꯊꯕꯛ ꯇꯧꯕ ꯍꯥꯏꯕꯁꯤ ꯏꯁꯣꯔꯒꯤ ꯃꯆꯥꯅꯤ ꯍꯥꯏꯗꯨꯅ ꯂꯧꯒꯅꯤ ꯑꯃꯁꯨꯡ ꯁꯥꯁꯇ꯭ꯔꯗ ꯍꯥꯏꯔꯤꯕ ꯑꯗꯨꯒꯨꯝꯅ ꯑꯩꯈꯣই ꯈꯨꯗꯤꯡꯃꯛ ꯏꯁꯣꯔꯒꯤ ꯃꯆꯥ ꯑꯣꯏꯒꯅꯤ꯫ ꯍꯟꯗꯛꯀꯤ ꯈ꯭ꯔꯤꯁꯃꯥꯁ ꯑꯁꯤꯗꯗꯤ ꯃꯤꯄꯨꯝ ꯈꯨꯗꯤꯡꯃꯛ ꯁꯥꯟꯇꯤꯒꯤ ꯊꯕꯛ ꯇꯧꯕꯅ ꯌꯥꯏꯐꯕ ꯑꯣꯏꯒꯅꯤ ꯑꯃꯁꯨꯡ ꯇꯉꯥꯏ ꯐꯗꯅ ꯑꯩꯈꯣই ꯈꯨꯗꯤꯡꯃꯛꯀꯤ ꯗꯥꯏꯇꯅꯤ ꯍꯥꯏꯕꯁꯦ ꯑꯩꯈꯣই ꯈꯨꯗꯤꯡꯃꯛ ꯈꯟꯃꯤꯟꯅꯁꯤ꯫ ꯉꯁꯤ ꯙꯔꯃ ꯈꯨꯗꯤꯡꯃꯛ ꯑꯃꯠꯇꯅꯤ꯫ ꯍꯤꯟꯗꯨꯒꯤ ꯂꯥꯏꯅꯤꯡ ꯆꯠꯄ, ꯈ꯭ꯔꯤꯁꯇꯤꯌꯟꯒꯤ ꯂꯥꯏꯅꯤꯡ ꯆꯠꯄ, ꯃꯨꯁꯂꯤꯝꯒꯤ ꯑꯣꯏꯕ ꯌꯥꯏ, ꯁꯤꯈꯀꯤ ꯑꯣꯏꯕ ꯌꯥꯏ, ꯂꯣꯏꯅꯅ ꯃꯩꯇꯩꯒꯤ ꯂꯥꯏꯅꯤꯡ ꯆꯠꯄ ꯑꯣꯏꯕ ꯌꯥꯏ꯫ ꯑꯩꯈꯣই ꯈꯨꯗꯤꯡꯃꯛꯅ ꯁꯥꯟꯇꯤꯒꯤ ꯊꯕꯛ ꯇꯧꯔꯕꯗꯤ ꯑꯩꯈꯣই ꯏꯁꯣꯔꯒꯤ ꯄꯥꯎꯖꯦꯜꯁꯦ ꯃꯥꯏ ꯄꯥꯛꯀꯅꯤ ꯑꯃꯁꯨꯡ ꯁꯣꯏꯗꯅ ꯃꯅꯤꯄꯨꯔꯗ ꯁꯥꯟꯇꯤ ꯍꯟꯖꯤꯜꯂꯛꯄ ꯉꯝꯒꯅꯤ ꯍꯥꯏꯕꯁꯦ ꯑꯩꯒꯤ ꯑꯆꯦꯠꯄ ꯊꯥꯖꯕꯅꯤ꯫ ꯃꯔꯝ ꯑꯁꯤꯅ ꯑꯩꯈꯣই ꯄꯨꯝꯅꯃꯛ ꯈ꯭ꯔꯤꯁꯃꯥꯁꯅ ꯂꯥꯛꯄꯁꯤꯗ ꯅꯨꯃꯤꯠ ꯑꯁꯤꯗꯒꯤ ꯍꯧꯔꯒ ꯑꯩꯈꯣই ꯈꯨꯗꯤꯡꯃꯛ ꯃꯗꯨꯒꯤ ꯗꯥꯏꯇ ꯂꯧꯃꯤꯟꯅꯗꯨꯅ ꯄꯨꯟꯅ ꯅꯨꯡꯁꯤ ꯆꯥꯟꯅꯅ ꯊꯕꯛ ꯇꯧꯃꯤꯟꯅꯔꯁꯤ ꯑꯃꯁꯨꯡ ꯌꯤꯁꯨ ꯈ꯭ꯔꯤꯁꯇꯅ ꯅꯨꯡꯉꯥꯏ ꯌꯥꯏꯐꯕ ꯏꯃꯨꯡ ꯈꯨꯗꯤꯡꯃꯛ ꯑꯃꯁꯨꯡ ꯀꯝꯃ꯭ꯌꯨꯅꯤꯇꯤ ꯈꯨꯗꯤꯡꯃꯛ, ꯃꯥꯂꯦꯝ ꯑꯁꯤꯗ ꯂꯩꯔꯤꯕ ꯑꯃꯁꯨꯡ ꯃꯔꯨꯑꯣꯏꯅ ꯃꯅꯤꯄꯨꯔꯗ ꯂꯩꯔꯤꯕ ꯄ꯭ꯔꯖꯥ ꯈꯨꯗꯤꯡꯃꯛ ꯌꯥꯏꯐꯕ ꯄꯤꯕꯤꯕ ꯑꯣꯏꯔꯁꯅꯨ, ꯁꯥꯟꯇꯤ ꯍꯟꯖꯤꯜꯂꯛꯄ ꯑꯣꯏꯔꯁꯅꯨ, ꯅꯨꯡꯉꯥꯏ ꯌꯥꯏꯐꯕ ꯑꯗꯨꯒꯨꯝꯂꯕ ꯈ꯭ꯔꯤꯁꯃꯥꯁ ꯑꯃ ꯉꯁꯤꯗꯒꯤ ꯍꯧꯕ ꯑꯃꯁꯨꯡ ꯅꯨꯡꯉꯥꯏꯕ ꯑꯃꯁꯨꯡ ꯃꯅꯤꯄꯨꯔꯁꯦ ꯆꯥꯎꯈꯠꯄ ꯍꯥꯟꯅꯒꯤ ꯐꯤꯕꯝꯗ ꯍꯟꯖꯤꯜꯂꯛꯄ ꯑꯣꯏꯔꯁꯅꯨ ꯍꯥꯏꯅ ꯃꯌꯥꯝ ꯄꯨꯝꯅꯃꯛꯇ ꯌꯥꯏꯐ ꯄꯥꯎꯖꯦꯜ ꯄꯤꯖꯔꯤ꯫